ꯍꯣꯏ, ꯂꯥꯟꯃꯤꯁꯤꯡ ꯋꯥꯔꯦ꯫ ꯏꯁꯤꯡ ꯈꯔꯕꯨꯗꯤ ꯍꯥꯊꯔꯝꯃ ꯂꯥꯛꯑꯦ꯫ ꯁꯤ ꯂꯣꯛꯆꯞꯁꯤꯗꯅꯤ ꯀꯨꯝꯃꯛꯏꯁꯦ꯫ ꯃꯣꯏꯅ ꯑꯃꯨꯛ ꯀꯥꯞ ꯀꯥꯞꯇꯅ ꯇꯥꯟꯅꯔꯦ꯫ ꯑꯩꯈꯣꯏ ꯃꯤ ꯂꯣꯏ ꯆꯦꯟꯅꯈ꯭ꯔꯦ꯫ ꯎꯄꯥꯏ ꯂꯩꯇꯅ ꯑꯩꯈꯣꯏ 10ꯈꯛ ꯉꯥꯏꯍꯧꯔꯦ꯫ 10ꯁꯤꯅ ꯃꯣꯏ ꯑꯁꯥꯝ ꯔꯥꯏꯐꯜ ꯌꯥꯎꯁꯜꯂꯛꯑꯦ꯫ ꯑꯩꯈꯣꯏ ꯑꯗꯨꯝ ꯆꯦꯟꯖꯔꯦ ꯂꯣꯛꯇ꯫ ꯁꯤ ꯂꯣꯛ ꯄꯔꯦꯡꯅꯤꯁꯦ꯫ ꯅꯠꯇ꯭ꯔꯣ ꯁꯥꯔ? ꯃꯥꯅꯦ꯫ ꯑꯁ, ꯋꯥꯗꯣ꯫ ꯅꯪ ꯀꯨꯀꯤ ꯀꯌꯥꯗꯤ ꯍꯥꯠꯂꯤ ꯉꯁꯥꯏꯗꯣ? ꯅꯪ ꯀꯩꯅꯣ ꯇꯧꯕꯩꯗꯣ, ꯆꯤꯡꯆꯦꯞꯇ ꯂꯥꯛꯄꯩꯗꯣ? ꯁꯤ ꯂꯥꯛꯄꯗ ꯑꯅꯤ꯫ ꯀꯨꯀꯤ ꯑꯅꯤꯗꯤ ꯑꯣꯏꯔꯝꯒꯗ꯭ꯔꯥ? ꯑꯗꯨꯒ ꯃꯥꯡꯉꯤꯗꯨꯒ ꯑꯃ꯫ ꯑꯩꯅ ꯑꯃ ꯀꯣꯚꯔ ꯇꯧꯕꯩꯗꯨꯗ ꯑꯃ ꯄꯥꯟꯈꯤꯕ, ꯈꯪꯉꯕ? ꯑꯗꯨ ꯕꯣꯝꯒꯤꯗꯨꯁꯨ, ꯉꯁꯥꯏ ꯕꯣꯝꯒꯤꯗꯨꯁꯨ ꯄꯥꯜꯂꯦꯕ ꯀꯨꯀꯤ꯫ ꯆꯤꯡꯆꯦꯞꯇꯩ ꯀꯥꯞꯄꯛꯄꯗꯣ꯫ ꯆꯤꯡꯆꯦꯞꯇꯩ ꯄꯥꯈꯠꯂꯛꯄ ꯑꯩꯒ ꯃꯥꯡ ꯀꯞꯈꯥꯏꯅꯕꯗꯣ, ꯑꯗꯨꯗꯤ ꯁꯤꯅ ꯑꯩ ꯑꯗꯨꯗꯤ ꯑꯗꯨꯝ ꯁꯤꯈ꯭ꯔꯦ꯫ ꯑꯗꯨꯗꯤ ꯑꯗꯨꯝ ꯁꯤꯈ꯭ꯔꯦ꯫ ꯋꯥꯏ ꯉꯁꯤꯗꯤ꯫ ꯍꯥꯏꯐꯝ ꯈꯪꯗꯅ ꯋꯥꯏ꯫ ꯅꯨꯡꯁꯤꯔꯕ ꯑꯩꯈꯣꯏ ꯃꯔꯨꯞ꯫ ꯁꯤꯕꯨꯗꯤ ꯍꯜꯂꯦ꯫ ꯉꯔꯥꯡ ꯅꯨꯃꯤꯗꯥꯡꯗꯒꯤ ꯏꯁꯤꯡ ꯊꯛꯂꯛꯇꯕ꯫ ꯍꯧꯖꯤꯛ ꯂꯣꯛꯇꯒꯤ ꯏꯁꯤꯡ ꯌꯥꯔꯒ ꯊꯛꯏ ꯑꯩꯈꯣꯏ꯫ ꯉꯔꯥꯡ ꯅꯨꯃꯤꯗꯥꯡꯗꯒꯤꯅꯦ ꯊꯛꯂꯛꯇ꯭ꯔꯤꯁꯦ꯫ ꯀꯨꯝꯃꯁꯦ, ꯀꯨꯝꯃꯁꯦ꯫ ꯀꯨꯝꯃꯒꯦ꯫ ꯀꯨꯝꯃꯒꯦ꯫ ꯃꯔꯨꯞ, ꯅꯪ ꯉꯥꯏꯔꯝꯂꯣ꯫ ꯁꯥꯔꯒ ꯑꯃꯗꯨꯒ ꯂꯥꯛꯄꯅꯦ꯫ ꯏꯁꯤꯡꯗꯨ ꯄꯤꯊꯛꯂꯣ꯫ ꯑꯗꯨꯒ ꯀꯨꯝꯃꯛꯂꯣ꯫ ꯀꯨꯝꯃꯝꯃꯒꯦ ꯑꯩꯈꯣꯏ꯫ ꯑꯗꯨꯝ ꯇꯞ ꯇꯞꯅ ꯌꯨꯝ ꯍꯜꯂꯕꯅꯤꯅ, ꯍꯥ? ꯀꯥꯞꯄꯦꯍꯦ꯫ ꯀꯥꯞꯊꯔꯛꯑꯦ꯫ ꯕꯣꯝꯅꯤ꯫ ꯕꯣꯝ ꯀꯥꯞꯊꯔꯛꯑꯦ꯫ ꯃꯣꯏ ꯈꯔ ꯍꯥꯠꯇꯣꯛꯑꯝꯃꯕꯅꯤꯅ ꯁꯥꯎꯔꯕ꯭ꯔꯥ ꯀꯔꯤꯅꯣ? ꯑꯩꯈꯣꯏꯗꯤ ꯃꯔꯨ ꯌꯥꯎꯗ꯭ꯔꯦꯅ ꯍꯜꯂꯛꯑꯕꯅꯦ꯫ ꯃꯔꯨ ꯑꯗꯨꯕꯨ ꯀꯗꯥꯏꯗꯤ? ꯃꯔꯨ 50 60ꯗꯨꯅ ꯀꯥꯏꯗꯤ? ꯃꯔꯨ ꯌꯥꯎꯗ꯭ꯔꯦꯅ ꯍꯜꯂꯛꯑꯕꯅꯦ꯫ ꯅꯠꯇ꯭ꯔꯥ? ꯃꯔꯨ ꯌꯥꯎꯗ꯭ꯔꯦꯀꯣ? ꯃꯔꯨ 50 ꯈꯛ ꯄꯤꯔꯒ ꯀꯃꯥꯏꯅ ꯀꯥꯞꯇꯣꯏꯅꯣ? ꯃꯔꯨ ꯌꯥꯎꯗ꯭ꯔꯦꯅ ꯍꯜꯂꯛꯑꯕꯅꯦ꯫ ꯑꯗꯨ ꯂꯣꯏ ꯆꯦꯟꯈ꯭ꯔꯦ ꯁꯤꯗꯤ꯫ ꯑꯗꯨ ꯑꯩꯈꯣꯏꯒꯤ ꯂꯩꯔꯤꯕ ꯏꯆꯤꯟ ꯏꯅꯥꯎ ꯃꯌꯥꯝꯅ ꯃꯔꯨ ꯅꯨꯡꯂꯨ ꯂꯩꯅꯅꯕ ꯄꯩꯁꯥ ꯅꯨꯡꯁꯥ ꯈꯔ ꯃꯇꯦꯡ ꯇꯧꯕꯤꯔꯣ꯫ ꯌꯥꯔꯦ, ꯑꯩꯈꯣꯏ ꯍꯧꯖꯤꯛ ꯗꯦꯟꯖꯔ ꯖꯒꯥ ꯑꯃꯨꯛ ꯌꯧꯔꯦ꯫ ꯂꯣꯛ ꯃꯔꯤꯟ ꯑꯗꯨꯗ ꯑꯃꯨꯛ ꯃꯣꯏ ꯂꯩꯔꯝꯃꯗꯤ ꯑꯃꯨꯛ ꯀꯞꯈꯥꯏꯅꯗꯣꯏꯅꯦ꯫ ꯊꯝꯃꯒꯦ꯫ Camera off.